Dialogue nina adum ngang leje kana taning dono duba puja du mamit kharap na maupa da yeng lai iche aduma yeng la kanu da hakat chai da puja khoidau thet pi du bu loire naucha nang na jin se kamai tau ne asam thiba jin sibu kaino ba ai jin phajabani dei che imana basing na naucha nang jin do yam phajai chak chai na hinari bani chak ni nang yam chak ni haisini cha emi iche nang ba chak pahen mandana ka ba mi yaw rabani priti somong hadana tapna khum lai tamo karadi ising haijalo pujana hai pitro nang homework loi raba loi ri iche adu jalo iru jase ising ayung mana lu doi ra natradi ising asabadu kanana pirak tawri chalo prap as ingani Joy chai tharaga ne nungsa yayo chalo na phinaro putharaga kumamo naucha khadang nang su iru law shampoo lai ra ba ahoy ipagi soidana ba haidana ne leijarakle kai shampoo no bhatika ro sunsilk lo bibel do sam nappine talle mado style sembala sep ita taw ya deba iche kai shampoo no noi na ba shampoo ne noi na ba do adugi shampoo khanga ba nang chui chang patrang ngang ge haibra ha lichai putharo haibra si hairaga puja do chai thiba horai mache gi mihul do khangbana naucha khongra amata pairaga phadi du maga makha da chenthakre puja masa do tap tabada loire ani du launa bada sor asang ba mo hodok laga masu makha da kumtharakre asumna matam khara haukre School chat pasu halak pasu yai fadu makhong na adumak chatli puja su chatli wadingang da nungti numit khudingi school halak pada puja gi matung inabadi lepte puja su yai fagi mong du khangda banate masa matomta wahang kaya ni hangjariba kari gi damak yai fana nungti gi magi matung inari banu haiduna aduga inarabasu wa majet amata haide masina mongda chamang na hanba fawhale adubu amuksu kanade kok thadararoi khanduna adumak na thaikibasu yaudaba natte numittu nong yam kana chui school suti tharaduna satra satri singdu mahai hanakhirami satin purakpana satin tukpaga hanakhi lawba lakbusu kayani satin yaudrasu nonglaktuda chenduna chatkiba kaya amasu yauri puja cycle set kiduda nong thupli panthoi puja gi manakta leptuna le मादी भेंद चटपने चटके हायरदी चटप यारबने अदुबु चटपसु हेक ngamde माना तौरिबा नोंसियाम कल्ली नंग कमाय चटकनी पुजा नंग चटलो अई ngahak ngairage yagadrone yani nang चटलो भेन ngairamani satin su yaudi taurisi ihe yarani mi panthoi nang चटलो ba अदुदे चटलगे ko bye Panthoi su nonglaktuda chenkhre puja di matomta lehauri satra khaidasु amamam anini sumchat kiduna leisilaktre nong du su pathaba ko ba leitre ngaihak sumleplambadagi oiraroi khanduna beg tu makokta haifet kopladuna chenthorei school gate tagi khara sumchatlaba matungda masadu nong cholaktabadawna phawrei nong do lep khabra khanduna haifet yengkhalakpada satinama tuptuna leirami Nakanda yai fana satin paiduna chatlambaduda pujadi ngakpana kham thengkhre wadi ngangde tumina maru rukthaduna adumak chatli yai fasu pujagi mawongdu ubada nofet tawraduna tumina chatli puja masadu ikoi yai faga yam nakna chatlambaduda amuk matomta ikairakduna khitang handoga chatli
ꯅꯣꯡꯁꯦ ꯌꯥꯝ ꯀꯜꯂꯤ ꯆꯠꯊꯣꯛꯈꯤꯅꯣ ꯅꯠꯇ꯭ꯔꯒ ꯑꯩꯕꯨ ꯍꯩꯅꯗꯕꯩꯔꯣ ꯁꯦ ꯁꯥꯇꯤꯟ ꯁꯤ ꯅꯪ ꯄꯥꯏꯔꯣ ꯁꯤ ꯍꯥꯏꯔꯒ ꯁꯥꯇꯤꯟꯗꯨ ꯄꯨꯖꯥꯗ ꯄꯤꯔꯗꯨꯅ ꯃꯥ ꯈꯤꯇꯪ ꯍꯟꯗꯣꯛꯑꯒ ꯅꯣꯡꯂꯛꯇꯨꯗ ꯆꯠꯂꯤ ꯄꯨꯖꯥꯗꯤ ꯈꯪꯕꯣꯏ ꯂꯥꯛꯄꯣꯏ ꯁꯥꯇꯤꯟꯗꯨ ꯄꯥꯏꯔꯒ ꯏꯉꯛ ꯉꯛꯅ ꯑꯗꯨꯃꯛ ꯆꯠꯂꯤ ꯌꯥꯏꯐꯅ ꯅꯣꯡꯂꯛꯇ ꯆꯠꯄꯗꯨ ꯎꯕꯗ ꯑꯃꯨꯛꯁꯨ ꯅꯨꯡꯉꯥꯏꯖꯗꯦ ꯌꯥꯏꯐꯒꯤ ꯃꯅꯥꯛꯇ ꯈꯖꯤꯛ ꯆꯪꯁꯤꯟꯗꯨꯅ ꯁꯥꯇꯤꯟꯗꯨ ꯑꯃꯨꯛ ꯇꯨꯞꯃꯤꯟꯅꯩ ꯎꯆꯤꯟ ꯅꯥꯆꯤꯟꯅ ꯃꯈꯣꯏꯅ ꯍꯦꯛ ꯍꯦꯛ ꯍꯥꯏꯖꯤꯟꯕ ꯂꯩꯔꯛ ꯃꯆꯤꯟꯗꯨ ꯌꯧꯔꯦ ꯄꯨꯖꯥ ꯆꯪꯈ꯭ꯔꯒꯦ ꯍꯥꯏꯗꯨꯅ ꯋꯥ ꯉꯥꯡꯒꯦ ꯇꯧꯔꯛꯄꯗ ꯌꯥꯏꯐꯅ ꯐꯠ ꯍꯥꯏꯔꯛꯏ ꯁꯥꯇꯤꯟꯁꯦ ꯄꯥꯏꯈ꯭ꯔꯣ ꯅꯪꯒꯤꯗꯣ ꯈꯔ ꯁꯥꯡꯉꯤ ꯑꯩꯒꯤꯗꯤ ꯌꯨꯝ ꯑꯁꯤꯗ ꯂꯩꯔꯦ ꯌꯥꯔꯛ ꯋꯥ ꯍꯥꯏꯕ ꯅꯪꯗꯦ ꯌꯥꯏꯐ ꯆꯠ ꯆꯠꯈ꯭ꯔꯦ ꯄꯨꯖꯥꯗꯣ ꯏꯉꯛ ꯉꯛꯅ ꯌꯦꯡꯗꯨꯅ ꯂꯩꯍꯧꯏ ꯉꯥꯏꯍꯥꯛ ꯁꯨꯝ ꯌꯦꯡꯂꯝꯕꯗꯒꯤ ꯌꯥꯏꯐꯁꯨ ꯊꯣꯡꯒꯥꯜꯂꯣꯝꯗ ꯆꯦꯟꯁꯤꯟꯈ꯭ꯔꯦ ꯄꯨꯖꯥꯁꯨ ꯁꯥꯇꯤꯟꯗꯨ ꯄꯥꯏꯗꯨꯅ ꯃꯈꯣꯡꯗꯣ ꯇꯞꯅ ꯇꯞꯅ ꯊꯥꯡꯕ ꯍꯧꯔꯛꯏ ꯋꯥꯈꯜꯁꯨ ꯃꯋꯣꯟ ꯈꯜꯂꯛꯏ ꯀꯩꯅꯣ ꯃꯥꯅ ꯍꯥꯏꯅꯤꯡꯉꯤꯁꯦ ꯅꯨꯡꯇꯤ ꯅꯨꯃꯤꯠ ꯈꯨꯗꯤꯡꯒꯤ ꯑꯩꯒꯤ ꯏꯇꯨꯡ ꯏꯟꯅꯕꯒꯤ ꯑꯔꯊꯅ ꯀꯔꯤ ꯑꯗꯨꯒ ꯅꯣꯡꯂꯛꯇ ꯆꯠꯄꯒꯤ ꯃꯔꯝꯅ ꯀꯔꯤ ꯑꯗꯨꯁꯨ ꯑꯩꯕꯨꯅ ꯁꯥꯇꯤꯟ ꯇꯨꯞꯍꯜꯂꯒ ꯅꯠꯇꯦ ꯃꯥꯒꯤꯁꯤꯕꯨ ꯑꯩ ꯅꯨꯡꯁꯤꯔꯤ ꯖꯥꯠꯂꯥ ꯅꯠꯇꯦ ꯑꯗꯨꯃꯛꯁꯨ ꯏꯐꯝꯗ ꯍꯥꯏꯈꯤꯕ ꯂꯩꯇꯦ ꯋꯥ ꯑꯃꯐꯥꯎ ꯍꯥꯏꯔꯛꯇ꯭ꯔꯤ ꯏꯚꯟ ꯑꯩꯒꯤ ꯃꯤꯡꯐꯥꯎ ꯍꯪꯈꯤꯗ꯭ꯔꯤ ꯑꯁ ꯈꯪꯗ꯭ꯔꯦꯗ ꯀꯣꯛꯀ ꯉꯥꯎꯖꯩ ꯋꯥꯈꯜ ꯈꯟꯅ ꯈꯟꯅ ꯂꯥꯛꯄꯅ ꯃꯍꯥꯛꯁꯨ ꯃꯍꯥꯛꯀꯤ ꯚꯔꯥꯒꯤ ꯌꯨꯝꯗꯨ ꯌꯧꯔꯦ ꯒꯦꯠꯇꯨ ꯂꯣꯟꯁꯤꯜꯂꯝꯂꯒ ꯃꯍꯥꯛ ꯆꯪꯂꯛꯏ ꯃꯥꯡꯒꯣꯟ ꯗꯥꯔꯤꯗꯨ ꯀꯥꯈꯠꯀꯦ ꯍꯦꯛ ꯇꯧꯕꯒ ꯁꯅꯥꯖꯥꯎꯕꯤꯅ ꯀꯧꯔꯛꯏ ꯏꯕꯦꯝꯃ ꯑꯝꯇ ꯉꯥꯏꯈꯣꯅꯦ ꯄꯨꯖꯥ ꯁꯅꯥꯖꯥꯎꯕꯤꯅ ꯀꯧꯕꯗꯨ ꯇꯥꯔꯗꯨꯅ ꯑꯣꯟꯊꯣꯔꯛꯏ ꯏꯃꯥꯁꯦ ꯀꯩ ꯍꯥꯏꯒꯦ ꯏꯍꯦ ꯂꯣꯏ ꯆꯣꯠꯂꯦꯅꯦ ꯇꯧꯔꯤꯁꯦ ꯅꯐꯤꯒꯥꯗꯣ ꯍꯥꯟꯅ ꯍꯣꯡꯗꯣꯛꯎꯔꯣ ꯆꯠꯂꯣ ꯋꯥ ꯑꯃꯇ ꯇꯥꯟꯅꯁꯤ ꯄꯨꯖꯥ ꯇꯞꯅ ꯈꯨꯝꯂꯛꯏ ꯍꯣꯏ ꯃꯥꯁꯤ ꯏꯁꯇꯤꯌꯔꯗꯨ ꯀꯥꯈꯠꯄꯗꯨ ꯄꯨꯖꯥ ꯃꯪꯗ ꯀꯥꯕꯒ ꯆꯞ ꯃꯥꯟꯅꯔꯝꯃꯤ ꯃꯃꯥꯁꯤ ꯁꯅꯥꯖꯥꯎꯕꯤꯅ ꯋꯥ ꯇꯥꯟꯅꯁꯤ ꯍꯥꯏꯔꯤꯕꯗꯨ ꯊꯥꯒꯤ ꯕꯔꯥꯒꯤ ꯃꯇꯥꯡ ꯑꯣꯏꯔꯝꯒꯅꯤ ꯍꯥꯏꯕꯁꯤ ꯃꯥ ꯈꯪꯏ ꯊꯥ 3 ꯍꯦꯜꯂꯕꯅꯤ ꯀꯥꯒꯤ ꯕꯔꯥ ꯄꯤꯗ꯭ꯔꯤꯕꯁꯤ ꯃꯪꯗꯨꯅ ꯂꯥꯛꯄꯅ ꯃꯈꯣꯏꯒꯤ ꯀꯥꯗꯨ ꯌꯧꯔꯦ ꯊꯣꯡꯗꯨ ꯇꯞꯅ ꯍꯥꯡꯗꯣꯛꯇꯨꯅ ꯆꯪꯉꯛꯏ ꯅꯥꯎꯆꯥꯒ ꯄ꯭ꯔꯤꯇꯤꯒ ꯐꯃꯨꯡꯗ ꯂꯥꯏꯔꯤꯛ ꯄꯥꯗꯨꯅ ꯂꯩꯔꯝꯃꯤ ꯄꯨꯖꯥꯁꯨ ꯃꯅꯥꯎꯁꯤꯡꯗꯣ ꯍꯥꯏꯐꯦꯠ ꯌꯦꯡꯂꯝꯂꯒ ꯉꯁꯥꯏ ꯌꯥꯏꯐꯅ ꯄꯤꯔꯛꯄ ꯁꯥꯇꯤꯟꯗꯣ ꯊꯣꯡꯖꯤꯟ ꯃꯌꯥꯗꯨꯗ ꯉꯥꯁꯤꯜꯂꯤ ꯑꯗꯨꯒ ꯃꯐꯤ ꯍꯣꯡꯒꯦ ꯍꯥꯏꯗꯨꯅ ꯐꯅꯦꯛꯇꯨ ꯄꯥꯏꯕꯗ ꯅꯥꯎꯆꯥꯅ ꯈꯪꯂꯥꯎ ꯂꯥꯎꯔꯛꯏ ꯏꯆꯦ ꯑꯁꯤ ꯑꯩꯈꯣꯏ ꯁꯥꯇꯤꯟꯂꯣ ꯄꯨꯖꯥꯗꯨ ꯈꯪꯄ꯭ꯔꯦꯛ ꯈꯪꯅ ꯄꯥꯏꯔꯝꯕ ꯐꯅꯦꯛꯇꯨ ꯂꯥꯛꯇꯅ ꯂꯪꯊꯣꯛꯈ꯭ꯔꯦ ꯃꯆꯦꯒꯤ ꯃꯇꯧꯗꯨ ꯎꯕꯗ ꯄ꯭ꯔꯤꯇꯤꯒ ꯅꯥꯎꯆꯥꯒꯗꯨ ꯏꯁꯤ ꯁꯤꯈꯩ ꯅꯣꯛꯊꯣꯔꯛꯏ ꯄꯨꯖꯥꯗꯤ ꯃꯃꯤꯠ ꯈꯥꯅ ꯌꯦꯡꯂꯤ ꯃꯗꯨ ꯎꯕꯗ ꯑꯅꯤꯗꯣ ꯑꯃꯨꯛ ꯆꯞ ꯂꯦꯞꯄꯤ ꯄꯨꯖꯥ ꯈꯣꯟ ꯈꯤꯇꯪ ꯀꯜꯂꯞꯅ ꯍꯥꯏꯔꯛꯏ ꯇꯧꯔꯤꯕ ꯅꯊꯧꯗꯣ ꯄꯨꯛꯅꯤꯡ ꯆꯪꯉꯨ ꯅꯥꯎꯆꯥ ꯅꯣꯐꯦꯠ ꯇꯧꯔꯒ ꯈꯨꯝꯂꯛꯏ ꯏꯆꯦ ꯅꯪ ꯍꯧꯖꯤꯛꯀꯤ ꯈꯨꯀꯪꯗꯨ ꯀꯩꯅꯣ ꯄ꯭ꯔꯤꯇꯤꯁꯨ ꯏꯇꯞ ꯇꯞꯈꯩ ꯈꯨꯝꯂꯛꯏ ꯏꯆꯦ ꯅꯪ ꯍꯧꯖꯤꯛꯀꯤꯗꯣ ꯌꯣ ꯇꯥꯏ ꯐꯅꯦꯛꯀ ꯂꯥꯛꯇꯅ ꯂꯪꯕꯗꯣ ꯄꯨꯖꯥ ꯃꯣꯏꯅ ꯉꯥꯡꯂꯤꯗꯨ ꯇꯥꯁꯤꯟꯅꯗꯦ ꯃꯥꯒꯤ ꯐꯤ ꯍꯣꯡꯐꯝ ꯊꯣꯛꯄ ꯍꯣꯡꯉꯒ ꯂꯩ ꯃꯆꯤꯟ ꯃꯧꯄꯥ ꯑꯅꯤꯗꯨꯗꯤ ꯇꯨꯃꯤꯟꯅ ꯆꯤꯔꯣꯜꯒ ꯇꯧꯅꯩ ꯇꯥꯃꯣ ꯑꯩꯈꯣꯏ ꯆꯦꯁꯦ ꯃꯅꯥ ꯄꯪꯉꯤ ꯄꯪꯁꯤꯟꯅꯩꯅꯦ ꯑꯁꯤꯒꯤ ꯁꯥꯇꯤꯟꯁꯦ ꯑꯩ ꯆꯤꯡꯅꯩ ꯕꯣꯆꯟ ꯄ꯭ꯔꯤꯇꯤ ꯏꯄꯪ ꯄꯪꯈꯩ ꯍꯪꯖꯔꯛꯏ ꯃꯕꯨꯡꯗ ꯀꯩꯅꯣ ꯍꯥꯏꯁꯦ ꯇꯥꯃꯣ ꯑꯩꯈꯣꯏ ꯁꯥꯇꯤꯟ ꯂꯩꯁꯨ ꯂꯩꯇꯅ ꯑꯁꯤ ꯃꯥꯅ ꯄꯨꯔꯛꯏꯁꯦ ꯆꯤꯡꯅꯗ꯭ꯔꯣ ꯑꯩꯌꯥ ꯇꯥꯃꯣ ꯑꯗꯨꯗꯤ ꯅꯨꯄꯥꯅ ꯄꯤꯔꯛꯏ ꯖꯥꯠꯂꯣ ꯃꯣꯏ ꯐꯤꯂꯝꯗꯒꯗꯤ ꯍꯦꯔꯣꯅꯤꯅ ꯅꯣꯡ ꯆꯣꯠꯂꯒ ꯍꯦꯔꯣꯅ ꯁꯥꯇꯤꯟꯒ ꯄꯤꯔꯛꯄꯗꯣ ꯑꯗꯨꯃꯥꯏꯅ ꯑꯣꯍꯣ ꯑꯗꯨꯅꯦ ꯑꯩꯅ ꯍꯥꯏꯁꯦ ꯅꯪ ꯌꯥꯝ ꯅꯥꯎꯁ ꯑꯣꯏꯔꯤꯗ ꯏꯪꯒꯤꯠꯀ ꯑꯝꯇ ꯈꯪꯗꯦ ꯇꯥꯃꯣ ꯏꯕꯥꯏꯗꯣ ꯃꯁꯛ ꯐꯖꯖꯥꯠꯂꯣ ꯍꯩ ꯕꯨꯗꯨ ꯏꯇꯩ ꯍꯥꯏꯌꯨꯅꯦ ꯑꯩꯅ ꯏꯕꯥꯏ ꯍꯥꯏꯗꯧꯅꯤ ꯅꯪꯗꯤ ꯏꯇꯩ ꯈꯪꯉꯕ ꯆꯞ ꯃꯥꯟꯅꯗ꯭ꯔꯣ ꯏꯇꯩꯒ ꯏꯕꯥꯏꯒ ꯍꯥꯏꯕ ꯈꯦꯠꯅꯕꯗꯨꯕꯨ ꯄꯨꯖꯥꯗꯨ ꯃꯈꯣꯏꯅ ꯉꯥꯡꯅꯔꯤꯕꯗꯨ ꯇꯥꯔꯤꯕꯅꯤ ꯃꯥꯁꯨ ꯐꯤ ꯍꯣꯡꯕꯗꯨ ꯂꯣꯏꯔꯗꯨꯅ ꯐꯤ ꯑꯆꯣꯠꯄꯁꯤꯡꯗꯨ ꯐꯧꯗꯣꯛꯑꯝꯃꯒ ꯆꯪꯉꯛꯏ ꯄꯨꯖꯥ ꯆꯪꯉꯛꯄ ꯎꯕꯗꯨꯗ ꯏꯆꯝ ꯆꯝꯖꯕꯤ ꯄ꯭ꯔꯤꯇꯤꯅ ꯃꯆꯦꯗ ꯍꯪꯉꯛꯏ ꯆꯦ ꯑꯁꯤꯒꯤ ꯁꯥꯇꯤꯟꯁꯦ ꯏꯕꯥꯏꯅ ꯄꯤꯔꯛꯏꯔꯣ ꯅꯥꯎꯆꯥꯗꯤ ꯃꯆꯤꯟꯒ ꯈꯨꯝꯃꯒ ꯈꯤ ꯅꯣꯛꯏ ꯄꯨꯖꯥ ꯋꯥꯗꯤ ꯉꯥꯡꯗꯦ ꯃꯃꯤꯠꯇꯨ ꯃꯅꯥꯎ ꯑꯅꯤꯗ ꯌꯦꯡꯉꯤ ꯄ꯭ꯔꯤꯇꯤꯅ ꯏꯆꯦ ꯏꯕꯥꯏꯅ ꯄꯤꯔꯛꯏꯔꯕ ꯅꯣꯡ ꯇꯥꯕꯁꯤꯗ ꯄꯨꯖꯥꯅ ꯅꯥꯎꯆꯥ ꯅꯣꯛꯅ ꯈꯨꯝꯂꯛꯏ ꯍꯥꯎ ꯄꯨꯖꯥ
ꯅꯌꯥꯗꯣ ꯌꯥꯝ ꯍꯤꯒꯠꯅꯤꯡꯕ꯭ꯔꯥ? ꯌꯥꯃꯥꯡ ꯁꯠꯂꯨ ꯍꯥꯏꯕ꯭ꯔꯣ? ꯁꯠꯀꯅꯨ. ꯅꯪ ꯉꯁꯤ ꯄꯤꯔꯛꯄ ꯍꯣꯝꯋꯥꯔꯛꯇꯣ ꯂꯣꯏꯗ꯭ꯔꯤꯕꯣ? ꯂꯣꯏꯔꯦ. ꯗ꯭ꯔꯤ. ꯄꯨꯖꯥꯅ ꯀꯩꯅꯣ ꯂꯣꯏꯔꯦ ꯗ꯭ꯔꯤꯗꯤ? ꯂꯣꯏꯗ꯭ꯔꯤ ꯍꯥꯏꯕ. ꯆꯒꯠꯅꯕꯁꯤ ꯐꯖꯅ ꯄꯥꯝꯃꯤꯀꯣ? ꯑꯁ ꯏꯆꯦ, ꯃꯤ ꯁꯨꯝ ꯅꯣꯛꯅꯤꯡꯕꯁꯤꯕꯨ. ꯅꯊꯧꯗꯣ ꯁꯠ ꯁꯠ ꯇꯧ, ꯌꯦꯡꯅꯤꯡꯗꯦ. ꯑꯆꯟ, ꯅꯪꯗꯤ ꯂꯣꯏꯔꯕꯣ? ꯂꯣꯏꯔꯦ. ꯑꯃ ꯄ꯭ꯂꯁ ꯃꯥꯏꯅꯁꯀꯤꯗꯣ ꯑꯗꯨ ꯇꯥꯛꯄꯤꯌꯣ ꯆꯦ, ꯑꯗꯨꯗꯤ ꯑꯩ ꯍꯩꯇꯤꯌꯦ. A for apple ꯀꯔꯁꯤꯞꯇ ꯖꯦꯕ꯭ꯔꯥ ꯐꯥꯎ ꯍꯦꯟꯔꯥꯏꯇꯤꯡꯗꯣ ꯐꯖꯅ ꯏꯔꯝꯃꯣ. ꯑꯩ ꯍꯜꯂꯒ ꯇꯥꯛꯀꯦ. ꯅꯥꯎꯆꯥꯅ ꯏꯆꯦ ꯅꯪ ꯀꯥꯏ ꯆꯠꯇꯣꯏꯅꯣ? ꯃꯈꯥꯗ ꯏꯃꯥꯁꯤꯒꯤ ꯃꯅꯥꯛꯇ. ꯑꯉꯥꯡꯗꯣ ꯐꯖꯅ ꯂꯩꯔꯝꯃꯨꯀꯣ. ꯍꯣꯏ. ꯄꯨꯖꯥꯁꯨ ꯊꯣꯡꯗꯣ ꯍꯥꯏꯐꯦꯠ ꯉꯥꯁꯤꯜꯂꯝꯂꯒ ꯀꯨꯝꯊꯈ꯭ꯔꯦ. ꯃꯈꯥꯗ ꯁꯅꯥꯖꯥꯎꯕꯤꯒ ꯁꯨꯔꯖꯤꯠꯀ ꯐꯝꯗꯨꯅ ꯂꯩꯔꯝꯃꯤ. ꯄꯨꯖꯥ ꯂꯥꯛꯄ ꯎꯕꯗ ꯁꯨꯔꯖꯤꯠꯅ ꯀꯧꯔꯛꯏ. ꯏꯆꯥ ꯂꯥꯛꯑꯕ꯭ꯔꯥ? ꯂꯥꯛꯑꯣ ꯂꯥꯛꯑꯣ, ꯆꯪꯉꯣ ꯆꯪꯉꯣ. ꯁꯅꯥꯖꯥꯎꯕꯤꯅ ꯐꯨꯔꯤꯠ ꯑꯊꯥꯕꯔ ꯀꯩꯅꯣꯝꯃ ꯂꯤꯠꯁꯟꯕ ꯌꯥꯗ꯭ꯔꯣꯅꯦ ꯅꯪꯕꯣ? ꯅꯣꯡꯒ ꯆꯣꯠꯂꯨꯔꯦ. ꯌꯥꯔꯅꯤꯗ ꯏꯃꯥꯁꯤ. ꯁꯦ ꯐꯤ ꯁꯦꯟꯁꯤꯜꯂꯣ, ꯏꯪꯕ ꯇꯥꯔꯦ. ꯑꯍꯟꯕꯅꯤ, ꯅꯪ ꯄꯥꯕꯨꯡꯅꯅꯦ ꯑꯥ ꯕꯤꯅꯥꯕꯣꯟꯗꯒꯤ ꯂꯩꯔꯛꯄꯅꯦ. ꯑꯩꯅꯗꯤ ꯀꯨꯆꯨ ꯀꯨꯃꯦꯟꯒꯥꯁꯦ ꯐꯖꯕꯅꯤꯅ ꯃꯆꯨꯗꯣ ꯇꯟꯗꯅ ꯁꯨꯛꯏꯟ ꯏꯟꯗꯕ. ꯏꯁ, ꯏꯆꯥꯗ ꯏꯟꯕꯗꯗꯤ ꯑꯣꯟꯊꯣꯛꯅ ꯐꯖꯈ꯭ꯔꯦꯗ. ꯁꯨꯔꯖꯤꯠꯅ ꯍꯥꯏꯒꯨꯝꯗꯅ ꯁꯤꯖꯥ, ꯏꯆꯥꯗ ꯑꯣꯔꯦꯟꯖꯀꯤ ꯐꯤ ꯏꯟꯕꯁꯤꯗꯤ ꯑꯣꯟꯊꯣꯛꯅ ꯐꯖꯈ꯭ꯔꯦꯗ. ꯐꯖꯩꯕꯣ. ꯄꯨꯖꯥꯗꯤ ꯅꯣꯛꯐꯦꯠ ꯇꯧꯗꯨꯅ ꯃꯔꯨ ꯂꯨꯛꯊꯅ ꯂꯩ, ꯏꯀꯥꯏꯕ ꯈꯥꯡꯂꯤ. ꯁꯨꯔꯖꯤꯠ ꯃꯈꯥ ꯇꯥꯔꯛꯏ. ꯑꯩꯒꯤ ꯏꯆꯥꯈꯩꯁꯤꯁꯨ ꯏꯆꯥ ꯄꯨꯖꯥꯗꯧꯅ ꯐꯖꯔꯝꯂꯗꯤ ꯋꯥꯖꯔꯣꯏꯕꯨ. ꯏꯆꯥꯁꯤꯡꯁꯦ ꯃꯃꯥ ꯂꯧꯗꯅ ꯂꯣꯏ ꯍꯦꯛ ꯊꯤꯗ. ꯍꯦꯔ ꯁꯝꯈ꯭ꯌꯥ, ꯑꯩꯉꯣꯟꯗ ꯉꯥꯛꯇ ꯇꯥꯏꯅꯕꯤꯅꯨꯗ. ꯁꯝꯈ꯭ꯌꯥꯅ ꯀꯨꯆꯨ ꯈꯔ ꯄꯥꯟꯕꯩ ꯋꯥꯅꯤ, ꯑꯩ ꯂꯧꯕꯩꯅꯤ ꯏꯆꯥꯈꯩꯁꯦ ꯋꯥꯡ ꯆꯥꯎꯔꯤꯗꯣ. ꯃꯣꯏ ꯁꯝꯈ꯭ꯌꯥ ꯂꯧꯔꯝꯃꯗꯤ ꯐꯖꯅꯤ, ꯄꯤꯛꯇ꯭ꯔꯨ ꯍꯦꯛ ꯄꯤꯛꯑꯗꯅ. ꯍꯣꯏꯅꯦ ꯁꯤꯖꯥ, ꯅꯪ ꯂꯧꯕꯩꯅꯤꯅꯦ ꯏꯆꯥꯈꯩꯁꯦ ꯋꯥꯡ ꯆꯥꯎꯔꯤꯁꯦꯀꯣ. ꯑꯗꯨꯅꯦ ꯁꯝꯈ꯭ꯌꯥ, ꯃꯨꯔꯒ ꯊꯤꯕꯁꯨꯀꯣ. ꯁꯅꯥꯖꯥꯎꯕꯤ ꯃꯅꯥꯇꯣꯟꯗꯨ ꯐꯤ ꯀꯥꯝꯃꯛꯏ. ꯑꯅꯤꯗꯨꯒꯤ ꯃꯇꯧꯗꯣ ꯄꯨꯖꯥꯁꯨ ꯅꯣꯛꯐꯦꯠ ꯇꯧꯗꯨꯅ ꯌꯦꯡꯉꯒ ꯂꯩ. ꯁꯨꯔꯖꯤꯠꯅ ꯐꯥꯒꯤ ꯇꯧꯕꯅꯤꯗ, ꯅꯣꯛꯁꯦꯅ. ꯏꯕꯦꯝꯃ, ꯅꯣꯏꯕꯨ ꯉꯁꯤ ꯀꯔꯤ ꯏꯟꯁꯥꯡ ꯆꯥꯒꯦ? ꯄꯨꯖꯥ ꯈꯨꯝꯐꯝ ꯈꯪꯗꯦ, ꯏꯛ ꯑꯥ ꯇꯧꯔꯒ ꯂꯩ. ꯇꯁꯦꯡꯅ ꯃꯥ ꯉꯁꯤ ꯆꯥꯛ ꯊꯣꯡꯗꯦ, ꯆꯦꯡ ꯂꯩꯇꯕꯒꯤ. ꯅꯥꯎꯆꯥꯒ ꯄ꯭ꯔꯤꯇꯤꯒꯅ ꯉꯔꯥꯡ ꯅꯨꯃꯤꯗꯥꯡꯒꯤ ꯆꯖꯤꯛ ꯈꯛꯂꯝꯕ ꯑꯗꯨ ꯆꯥꯔꯒ ꯁ꯭ꯀꯨꯜ ꯊꯥꯗꯣꯛꯈꯤꯕꯅꯤ. ꯅꯪꯅ ꯆꯦꯡ ꯂꯩꯇꯦꯗꯣ ꯏꯄꯥꯗ ꯍꯥꯏꯗ꯭ꯔꯤ ꯀꯩꯒꯤꯅꯣ? ꯁꯤꯁꯨ ꯅꯌꯨꯝꯅꯤꯅꯦ ꯑꯉꯥꯎꯕꯤ. ꯅꯪꯅ ꯂꯩꯇꯕꯗꯣ ꯄꯥꯕꯨꯡ, ꯏꯃꯥꯁꯤ ꯁꯤ ꯂꯩꯇꯦ ꯍꯥꯏꯕꯗ ꯄꯥꯕꯨꯡ ꯍꯣꯏꯅ ꯆꯩꯒꯗ꯭ꯔꯣ? ꯍꯌꯦꯡꯈꯩꯗꯤ ꯑꯗꯨꯃꯥꯏꯅ ꯇꯧꯅꯨꯀꯣ. ꯏꯃꯥ ꯂꯥꯛꯑꯝꯕꯅꯤ, ꯅꯪꯒꯤ ꯆꯦꯡ ꯊꯤꯜꯂꯛꯑꯝꯕꯅꯤ. ꯉꯍꯥꯟꯅ ꯂꯣꯏꯔꯦꯅ ꯍꯥꯏ ꯆꯦꯡꯗꯣ. ꯉꯔꯥꯡ ꯊꯤꯜꯂꯛꯀꯦ ꯇꯧꯕꯗꯨ ꯒꯥꯔꯤ ꯐꯔꯛ ꯇꯥꯗꯅ ꯊꯤꯜꯂꯛꯇꯕꯅꯦꯅ ꯄꯥꯈꯠꯇꯅ ꯆꯦꯜꯂꯛꯑꯝꯕꯅꯤ. ꯍꯌꯦꯡꯈꯩꯗꯤꯅꯦ ꯄꯥꯕꯨꯡꯗ ꯍꯥꯏꯌꯨꯀꯣ ꯑꯋꯥꯠ ꯑꯄꯥꯗꯣ, ꯏꯆꯥ ꯊꯣꯏꯕꯤ. ꯄꯨꯖꯥꯗꯨ ꯃꯃꯤꯠ ꯑꯅꯤꯗꯨ ꯄꯤꯔꯥꯡꯇꯅ ꯊꯨꯝꯍꯠꯂꯗꯨꯅ ꯁꯨꯔꯖꯤꯠꯇ ꯌꯦꯡꯂꯛꯏ. ꯑꯗꯨꯒ ꯁꯣꯟꯊꯥꯡꯅꯅ ꯇꯞꯅ ꯀꯧꯔꯛꯏ. ꯄꯥꯕꯨꯡ. ꯍꯥꯎꯅꯦ, ꯏꯆꯥ ꯀꯩ ꯍꯥꯏꯅꯤꯡꯉꯦ? ꯄꯥꯕꯨꯡ, ꯅꯆꯥꯕꯨ ꯉꯥꯛꯄꯤꯌꯨ. ꯄꯥꯕꯨꯡꯒ ꯏꯃꯥꯁꯤꯒꯗ ꯑꯩ ꯑꯣꯏꯗꯕ ꯍꯥꯏꯈ꯭ꯔꯦ. ꯑꯩ ꯉꯁꯤ ꯆꯥꯛ ꯊꯣꯡꯗꯦ. ꯅꯥꯎꯆꯥꯒ ꯑꯆꯟꯒꯅ ꯉꯔꯥꯡꯒꯤ ꯆꯖꯤꯛꯇꯣ ꯄꯤꯖꯔꯒ ꯁ꯭ꯀꯨꯜ ꯊꯥꯗꯣꯛꯈꯤꯕꯅꯤ. ꯁꯨꯔꯖꯤꯠꯅ ꯑꯗꯨꯗꯅꯤꯅꯦ ꯏꯄꯥꯅ ꯅꯪꯕꯨ ꯁꯥꯎꯔꯤꯕꯁꯤ ꯊꯣꯏꯕꯤ. ꯆꯔꯥ ꯍꯦꯜꯂꯒ ꯁ꯭ꯀꯨꯜ ꯆꯠꯂꯤꯗꯨꯕꯨ ꯀꯩꯒꯤꯅꯣ ꯍꯥ? ꯑꯉꯥꯡꯗꯨꯕꯨ ꯆꯖꯤꯛ ꯄꯤꯖꯩꯗꯨꯕꯨ ꯍꯧꯅꯕ꯭ꯔꯣ? ꯄꯥꯕꯨꯡ. ꯄꯨꯖꯥꯗꯨ ꯀꯞꯅ ꯋꯥ ꯉꯥꯡꯉꯛꯏ. ꯑꯩꯁꯨ ꯄꯥꯕꯨꯡ ꯍꯣꯏꯅ ꯍꯣꯠꯅꯃꯟꯕꯁꯤꯗ ꯍꯪꯕ ꯏꯀꯥꯏ. ꯁꯅꯥꯖꯥꯎꯕꯤꯅ ꯄꯨꯖꯥ, ꯀꯩꯒꯤꯅꯣ ꯅꯪꯅ ꯑꯗꯨꯃꯥꯏꯅ ꯍꯥꯏꯗꯦ? ꯑꯩꯈꯣꯏꯁꯨ ꯅꯪꯒꯤ ꯏꯃꯥ ꯕꯕꯥꯅꯤ ꯈꯜꯂꯨꯅꯦ. ꯀꯩꯗꯧꯕꯒꯤ ꯏꯀꯥꯏꯔꯤꯕꯅꯣ? ꯑꯔꯩ ꯂꯩꯇ ꯍꯥꯏꯌꯨꯅꯦ. ꯏꯃꯥꯁꯤ ꯑꯃꯗꯤ ꯄꯥꯕꯨꯡꯕꯨ ꯅꯆꯥꯅ ꯑꯄꯣꯛꯄ ꯏꯃꯥꯅꯤ, ꯏꯄꯥꯅꯤ ꯍꯥꯏꯅ ꯈꯟꯖꯔꯤꯕꯅꯤ. ꯑꯩꯕꯨ ꯍꯦꯛ ꯄꯣꯛꯄꯤꯕ ꯏꯃꯥ ꯏꯄꯥꯗꯒꯤ ꯏꯃꯥꯁꯤꯒ ꯄꯥꯕꯨꯡꯒꯅ ꯇꯧꯕꯤꯕꯅ ꯌꯥꯝ ꯍꯦꯜꯂꯤ. ꯃꯁꯤꯅ ꯃꯔꯝ ꯑꯣꯏꯔꯒ ꯂꯥꯏꯔꯕꯤ ꯅꯆꯥꯅ ꯀꯔꯝ ꯀꯥꯟꯗ ꯏꯃꯥꯁꯤ ꯍꯣꯏꯒꯤ ꯂꯃꯟꯁꯦ ꯁꯤꯡꯕ ꯉꯝꯒꯗꯒꯦ ꯈꯟꯖꯔꯤꯕꯅꯤ. ꯃꯄꯣꯛꯁꯤꯃꯒꯤ ꯏꯃꯥꯁꯤꯒ ꯄꯥꯕꯨꯡꯒꯒꯤ ꯂꯃꯟꯁꯦ ꯁꯤꯡꯕ ꯉꯝꯂꯔꯣꯏꯗꯔꯥ ꯍꯥꯏꯗꯨꯅ ꯅꯆꯥꯅ ꯋꯥꯗꯕ ꯉꯝꯗꯦ ꯏꯃꯥꯁꯤ. ꯁꯨꯔꯖꯤꯠꯅ ꯏꯁꯦ, ꯀꯔꯤꯒꯤ ꯑꯃꯨꯛ ꯀꯞꯄꯤꯅꯣꯅꯦ ꯇꯧꯔꯤꯁꯤꯕꯣ? ꯄꯥꯕꯨꯡ ꯍꯣꯏ ꯀꯩꯁꯨ ꯈꯟꯗꯦꯁꯦ, ꯀꯞꯅꯨꯁꯦ. ꯏꯆꯥꯗꯤ ꯀꯞꯄ ꯄꯛꯆꯗꯦ. ꯀꯞꯀꯅꯨ.
Pujadu makhut machaduna mapido amuk sat teithoi. Angang anidi. Babu, lairik pa hauri. Phai. Arimada matam manghalganu. Nanggi ayuki tuition duna kamhai tauri. Tuition palakpaduda Puja khumpham khangde. Tuition su paisa piraktaba tha mari surabani. Maduna magi imung puribani angang singi school fee, cheng hawai, thum morok, kagi bhara, masagi school fee hulibani, sizinaribani. Aduga aremba kharaduna amu magi hek thangnana leibi manau nupi naubi chagi lairik tambagi tuition gi pumnamak sinai. Ngasi mamana lakpadusu cheng thinbani haijabagi wani. Paisa gi lakpani haibasu ma khangdaba nate.